Welcome to Manipuri Horror Tube. ꯑꯍꯥꯟꯕꯃꯛꯇꯗ ꯌꯦꯡꯕꯤꯔꯤꯕ ꯈꯨꯗꯤꯡꯅ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ, ꯑꯗꯨꯒ ꯃꯇꯨꯡꯗꯁꯨ ꯑꯀꯤ ꯑꯀꯤꯕ ꯋꯥꯔꯤ ꯀꯌꯥ ꯌꯦꯡꯕ ꯐꯪꯕꯤꯅꯕꯒꯤꯗꯃꯛꯇ ꯕꯦꯜ ꯑꯥꯏꯀꯟꯕꯨꯁꯨ ꯅꯝꯕꯤꯔꯝꯃꯨ꯫ ꯉꯁꯤꯒꯤ ꯋꯥꯔꯤ ꯑꯁꯤ 2021ꯗ ꯔꯤꯂꯤꯁ ꯑꯣꯏꯈꯤꯕ ꯗ ꯃꯤꯗꯤꯌꯝ ꯍꯥꯏꯔꯤꯕ ꯊꯥꯏ ꯑꯃꯁꯨꯡ ꯁꯥꯎꯊ ꯀꯣꯔꯤꯌꯟ ꯍꯣꯔꯔ ꯃꯨꯚꯤ ꯑꯃꯈꯛꯀꯤ ꯃꯔꯝꯗꯅꯤ꯫ ꯃꯨꯚꯤ ꯑꯁꯤ ꯌꯥꯝꯅ ꯍꯣꯔꯔ ꯑꯣꯏꯕ ꯃꯨꯚꯤꯅꯤ꯫ ꯃꯨꯚꯤ ꯑꯁꯤꯒꯤ ꯔꯦꯇꯤꯡꯁꯇꯤ IMDbꯗ 6.6 ꯑꯥꯎꯠ ꯑꯣꯐ 10, ꯑꯗꯨꯒ ꯔꯣꯇꯦꯟ ꯇꯣꯃꯦꯇꯣꯁꯇ 100% ꯐ꯭ꯔꯦꯁ ꯑꯣꯏꯔꯤ꯫ ꯁꯣ ꯃꯌꯥꯝ ꯊꯦꯡꯊꯕ ꯇꯧꯗꯅ, let's roll the intro. Movie ꯑꯁꯤꯒꯤ ꯑꯍꯧꯕꯗ ꯅꯤꯝ ꯀꯧꯕ ꯑꯃꯥꯏꯕꯤ ꯑꯃꯒꯤ ꯈꯣꯟꯖꯦꯜ ꯇꯥꯕ ꯐꯪꯂꯛꯈꯤ꯫ ꯃꯥꯒꯤ ꯋꯥꯍꯩꯗꯨꯗ ꯊꯥꯏꯂꯦꯟꯗ ꯑꯃꯗꯤ ꯁꯥꯎꯊ ꯀꯣꯔꯤꯌꯥꯒꯤ ꯃꯔꯝꯗ ꯍꯥꯏꯔꯝꯃꯤ꯫ ꯁꯤꯒꯤ ꯇꯨꯡꯗ ꯇꯤꯝ ꯑꯃ ꯃꯥꯏꯕ ꯑꯁꯤꯒꯤ ꯅꯥꯛꯇ ꯂꯥꯛꯇꯨꯅ ꯗꯣꯀ꯭ꯌꯨꯃꯦꯟꯇꯔꯤ ꯐꯤꯂꯝ ꯑꯃ ꯃꯥꯏꯕꯤ ꯑꯁꯤꯒꯤ ꯄꯨꯟꯁꯤꯒꯤ ꯊꯧꯗꯥꯡꯒꯤ ꯃꯔꯝꯗ ꯄꯨꯊꯣꯛꯆꯒꯦ ꯍꯥꯏꯗꯨꯅ ꯑꯦꯄ꯭ꯔꯣꯆ ꯇꯧꯔꯛꯈꯤ꯫ ꯃꯁꯤꯒꯤꯗꯃꯛꯇ 24 ꯑꯋꯥꯔ ꯁꯨꯇꯤꯡ ꯆꯠꯊꯒꯅꯤ ꯑꯃꯗꯤ ꯃꯥꯏꯕꯤ ꯑꯃꯅ ꯀꯔꯤ ꯀꯔꯤ ꯇꯧꯕꯒꯦ ꯍꯥꯏꯕꯗꯨ ꯂꯣꯏꯅ ꯐꯤꯂꯝꯁꯤꯗ ꯃꯌꯦꯛ ꯁꯦꯡꯅ ꯎꯠꯆꯒꯅꯤ ꯍꯥꯏꯔꯛꯈꯤ꯫ ꯁꯤꯒꯤ ꯇꯨꯡꯗ ꯅꯤꯝ ꯅꯣꯔꯊ ꯏꯁ꯭ꯠꯀꯤ ꯃꯔꯝꯗ ꯍꯥꯏꯔꯛꯈꯤ꯫ ꯅꯣꯔꯊ ꯏꯁ꯭ꯠꯇ ꯂꯩꯔꯤꯕ ꯈꯨꯟꯖꯥꯁꯤꯡ ꯑꯃꯗꯤ ꯃꯤꯑꯣꯏꯁꯤꯡ ꯊꯋꯥꯏ ꯄꯥꯟꯕ ꯑꯃꯗꯤ ꯄꯥꯟꯗꯕ ꯄꯨꯝꯕꯗ ꯂꯥꯏꯒꯨꯝꯅ ꯊꯥꯖꯅꯩ꯫ ꯑꯦꯛꯖꯥꯝꯄꯜ ꯑꯣꯏꯅ ꯆꯤꯡ, ꯇꯨꯔꯦꯜ, ꯄꯥꯠ, ꯁꯖꯤ ꯁꯉꯥꯏ, ꯂꯤꯟ, ꯎꯆꯦꯛ ꯑꯃꯁꯨꯡ ꯎꯖꯥꯎ ꯎꯔꯦꯜꯅꯆꯤꯡꯕ ꯂꯣꯏꯅꯗ ꯏꯔꯥꯠꯅꯩ, ꯈꯨꯔꯝꯅꯩ ꯑꯃꯗꯤ ꯆꯥꯛꯊꯥ ꯀꯠꯊꯣꯛꯅꯩ꯫ ꯂꯥꯏ ꯑꯁꯤꯒꯤ ꯃꯤꯡ ꯕꯌꯥꯟ ꯀꯧꯔꯝꯃꯤ꯫ ꯕꯌꯥꯟ ꯑꯁꯤꯅ ꯃꯥꯒꯤ ꯍꯛꯆꯥꯡꯗ ꯍꯦꯛ ꯍꯦꯛ ꯇꯣꯡꯉꯤ ꯍꯥꯏꯔꯛꯈꯤ꯫ ꯕꯌꯥꯟꯁꯤꯗꯁꯨ ꯃꯈꯜ ꯑꯅꯤꯒꯤ ꯂꯩ, ꯑꯐꯕ ꯑꯃꯗꯤ ꯐꯠꯇꯕ꯫ ꯑꯐꯕꯁꯤꯅ ꯂꯟ ꯊꯨꯝ, ꯆꯥꯍꯣꯡꯕ ꯉꯥꯍꯣꯡꯕ ꯄꯤ, ꯑꯗꯨꯒ ꯐꯠꯇꯕꯁꯤꯅ ꯑꯅꯥ ꯑꯌꯦꯛ, ꯑꯋꯥ ꯑꯅꯥ ꯄꯤ ꯍꯥꯏꯅ ꯍꯥꯏꯔꯛꯈꯤ꯫ ꯁꯤꯒꯤ ꯃꯇꯨꯡ ꯇꯥꯔꯛꯄꯗ ꯅꯤꯝ ꯃꯥꯒꯤ ꯃꯅꯨꯡꯗ ꯆꯪꯂꯛꯄ ꯕꯥꯌꯟ ꯒꯣꯗ ꯑꯗꯨꯒꯤ ꯃꯔꯝꯗ ꯍꯥꯏꯔꯛꯈꯤ꯫ ꯃꯥꯗꯤ ꯈꯨꯜ ꯑꯁꯤꯕꯨ ꯉꯥꯛ ꯁꯦꯟꯗꯨꯅ ꯂꯩꯔꯤꯕꯅꯤ꯫ ꯃꯍꯥꯛꯇꯤ ꯑꯐꯕ ꯕꯥꯌꯟ ꯑꯃꯅꯤ꯫ ꯂꯣꯏꯅꯅ ꯈꯨꯜꯁꯤꯗ ꯈꯨꯟꯗꯥꯔꯤꯕ ꯈꯨꯟꯖꯥꯁꯤꯡꯅ ꯃꯍꯥꯛꯀꯤ ꯂꯥꯏꯁꯪ ꯁꯥꯗꯨꯅ ꯏꯔꯥꯠꯅꯗꯨꯅ ꯂꯥꯛꯂꯤ꯫ ꯁꯤꯒꯤ ꯅꯦꯛꯁ ꯁꯤꯟꯗ ꯕꯥꯌꯟ ꯒꯣꯗ ꯑꯗꯨꯒꯤ ꯁꯛꯇꯝ ꯎꯕ ꯐꯪꯉꯤ꯫ ꯑꯗꯨꯒ ꯃꯥꯒꯤ ꯂꯥꯏꯁꯪꯁꯨ ꯃꯅꯥꯛꯇ ꯂꯩꯔꯝꯃꯤ꯫ ꯅꯤꯝꯅ ꯍꯥꯏꯔꯛꯈꯤ, "ꯕꯥꯌꯟ ꯒꯣꯗꯅ ꯑꯩꯈꯣꯏ ꯏꯃꯨꯡꯕꯨ ꯃꯤꯗꯤꯌꯝ ꯑꯃ ꯑꯣꯏꯅ ꯂꯧꯗꯨꯅ ꯂꯥꯛꯂꯤ꯫ ꯃꯥꯅ ꯆꯪꯂꯤꯕꯁꯤ ꯅꯨꯄꯤꯗꯇ ꯑꯣꯏ꯫ ꯁꯤꯒꯤ ꯆꯠꯅꯕꯤꯁꯦ ꯊꯥꯏꯅ ꯃꯃꯥꯡꯒꯤ ꯃꯇꯝꯗꯒꯤ ꯂꯥꯛꯂꯤ꯫ ꯕꯥꯌꯟꯁꯦ ꯑꯩꯈꯣꯏ ꯑꯕꯣꯛꯇ ꯇꯣꯡꯂꯝꯃꯤ꯫ ꯑꯕꯣꯛ ꯂꯩꯈꯤꯗ꯭ꯔ ꯃꯇꯨꯡꯗ ꯑꯩꯈꯣꯏ ꯏꯃꯥꯗ, ꯑꯗꯨꯒ ꯄꯣꯂꯣꯏꯗ ꯑꯩꯒꯤ ꯏꯆꯦ ꯅꯣꯏꯗ꯫ ꯑꯗꯨꯕꯨ ꯏꯆꯦ ꯅꯣꯏꯗꯤ ꯈꯥꯡꯕ ꯉꯝꯗꯕꯅ ꯑꯩꯉꯣꯟꯗ ꯑꯣꯏꯅ ꯊꯥꯖꯤꯜꯂꯛꯈꯤꯕꯅꯤ꯫ ꯑꯗꯨꯒ ꯈꯨꯟꯗ ꯑꯅꯥ ꯑꯌꯦꯛ ꯀꯌꯥ, ꯂꯥꯏ ꯇꯤꯟꯒꯤ ꯑꯣꯏꯕ ꯀꯌꯥ, ꯗꯣꯛꯇꯔꯅ ꯂꯥꯌꯦꯡꯕꯗ ꯀꯥꯟꯅꯗ꯭ꯔꯦ ꯍꯥꯏꯔꯕ ꯃꯇꯥꯡꯗ ꯑꯩꯈꯣꯏꯒꯤ ꯃꯅꯥꯛꯇ ꯂꯥꯛꯇꯨꯅ ꯐꯔꯒ ꯍꯟꯈꯤꯕꯅꯤ꯫" ꯁꯤꯒꯤ ꯃꯇꯨꯡꯒꯤ ꯁꯤꯟꯗ ꯅꯤꯝ ꯃꯥꯒꯤ ꯃꯆꯦ ꯅꯣꯏꯒꯤ ꯅꯤꯄꯥ ꯁꯤꯕꯒꯤ ꯄꯣꯠꯂꯣꯏꯕ ꯆꯠꯀꯦ ꯍꯥꯏꯅ ꯇꯧꯔꯝꯃꯤ꯫ ꯃꯇꯥꯡꯁꯤꯗ ꯅꯤꯝꯅ ꯍꯥꯏꯔꯛꯈꯤ, "ꯅꯣꯏꯒꯤ ꯂꯨꯍꯣꯡꯈ꯭ꯔꯕ ꯃꯇꯨꯡ ꯏꯃꯨꯡꯗꯨꯗ ꯌꯥꯝ ꯃꯑꯣꯡ ꯆꯥꯗꯕ, ꯃꯤꯁꯤ ꯆꯥꯗꯕ ꯉꯥꯛ ꯊꯣꯛꯈꯤ꯫ ꯍꯥꯏꯕꯗꯤ ꯅꯣꯏꯒꯤ ꯃꯕꯨꯙꯧ ꯑꯣꯏꯔꯤꯕꯗꯨꯅ ꯃꯌꯥꯝ ꯆꯪꯗꯨꯅ ꯍꯥꯠꯄꯤꯈ꯭ꯔꯦ꯫ ꯃꯀꯨꯕꯣꯛꯇꯨꯅ ꯀꯝꯄꯅꯤ ꯂꯨꯞꯄꯒꯤꯗꯃꯛꯇ ꯃꯇꯣꯝꯇ ꯁꯨꯁꯥꯏꯠ ꯇꯧꯗꯨꯅ ꯁꯤꯖꯈꯤ꯫ ꯑꯗꯨꯗꯩ ꯃꯥꯒꯤ ꯃꯆꯥꯅꯤꯄꯥ ꯑꯗꯨꯅ ꯕꯥꯏꯛ ꯑꯦꯛꯁꯤꯗꯦꯟ ꯑꯃꯅ ꯂꯩꯈꯤꯗ꯭ꯔꯦ꯫ ꯑꯁꯨꯝꯅ ꯈꯨꯁꯤ ꯆꯥꯗꯅ ꯁꯤꯕ ꯃꯌꯥꯝꯁꯤꯒꯤ ꯃꯅꯤꯡꯗ ꯂꯩꯔꯤꯕ ꯋꯥꯔꯤ ꯄꯨꯝꯕ ꯂꯥꯁꯇ ꯈꯪꯂꯛꯀꯅꯤ꯫ ꯍꯧꯖꯤꯛ ꯐ꯭ꯌꯨꯅꯔꯦꯜ ꯇꯧꯔꯕ ꯃꯇꯥꯡꯗꯨꯗ ꯅꯣꯏꯒꯤ ꯑꯣꯏꯅ ꯃꯆꯥꯅꯨꯄꯤ ꯃꯤꯡ ꯈꯛꯇ ꯉꯥꯏꯍꯧꯔꯦ ꯍꯥꯏꯕ ꯎꯈꯤ꯫ ꯃꯤꯡꯅ ꯑꯃꯨꯛ ꯃꯈꯣꯏꯒꯤ ꯐꯦꯃꯤꯂꯤꯗ ꯃꯥꯒꯤ ꯃꯕꯨꯡ, ꯃꯅꯝꯃ ꯑꯃꯗꯤ ꯃꯕꯨꯡꯒꯤ ꯃꯆꯥꯁꯤꯡꯁꯨ ꯂꯩ ꯍꯥꯏꯅ ꯍꯥꯏꯔꯛꯈꯤ꯫ ꯅꯤꯝꯅ ꯃꯤꯡꯒꯤ ꯕꯤꯍꯦꯕꯤꯌꯔꯗ ꯀꯩꯅꯣꯝꯃ ꯃꯑꯣꯡ ꯑꯃ ꯅꯣꯇꯤꯁ ꯇꯧꯔꯛꯈꯤ꯫ ꯁꯤꯗꯒꯤ ꯅꯤꯝ ꯃꯤꯡꯕꯨ ꯄꯨꯡꯖꯥ ꯈꯨꯗꯤꯡꯒꯤ ꯌꯦꯡꯁꯤꯟꯕ ꯍꯧꯒꯠꯂꯛꯈꯤ꯫ ꯅꯣꯡꯃ ꯑꯍꯤꯡ ꯑꯃꯗꯁꯨ ꯃꯤꯡ ꯃꯈꯣꯏ ꯌꯨꯝꯊꯪꯅꯕ ꯍꯅꯨꯕꯤ ꯑꯃꯒ ꯌꯦꯡꯅꯗꯨꯅ ꯂꯩꯔꯝꯃꯤ꯫ ꯃꯇꯥꯡꯗꯨꯗ ꯍꯅꯨꯕꯤ ꯑꯗꯨꯒꯤ ꯃꯃꯤꯠꯀꯤ ꯃꯆꯨ ꯑꯗꯨ ꯃꯑꯣꯡ ꯃꯑꯣꯡ ꯑꯣꯜꯂꯛꯄ ꯅꯤꯝꯅ ꯎꯈꯤ꯫ ꯑꯗꯨꯒꯤ ꯅꯣꯡꯉꯥꯜꯂꯛꯄꯗ ꯍꯅꯨꯕꯤ ꯑꯗꯨ ꯁꯤꯔꯦ ꯍꯥꯏꯗꯨꯅ ꯄꯥꯎ ꯇꯥꯈꯤ꯫ ꯁꯤꯗꯒꯤ ꯅꯤꯝ ꯆꯤꯡꯅꯔꯛꯇꯨꯅ ꯃꯤꯡꯒꯤ ꯔꯨꯝꯗ ꯆꯪꯂꯨꯏ, ꯑꯗꯨꯒ ꯄꯣꯠ ꯑꯃ ꯊꯦꯡꯅꯈꯤ꯫ ꯃꯗꯨ ꯂꯥꯏꯗꯒꯤ ꯉꯥꯛꯊꯣꯛꯅꯕ ꯑꯣꯏꯔꯝꯃꯤ꯫ ꯅꯤꯝꯅ ꯃꯤꯡꯕꯨ "ꯁꯤ ꯀꯗꯥꯏꯗꯒꯤ, ꯀꯃꯥꯏ ꯇꯧꯅ, ꯀꯩꯗꯧꯕꯒꯤ ꯅꯪꯒꯤ ꯔꯨꯝꯁꯤꯗ ꯂꯩꯔꯝꯕꯅꯣ?" ꯍꯥꯏꯅ ꯍꯪꯂꯛꯈꯤ꯫ ꯃꯗꯨꯗ ꯃꯤꯡ ꯄꯥꯎꯈꯨꯝꯗꯤ ꯄꯤꯗꯗꯅ ꯐ꯭ꯔꯪ ꯂꯥꯎꯅ ꯁꯥꯎꯒꯠꯂꯛꯈꯤ꯫ ꯁꯤꯒꯤ ꯇꯨꯡꯗ ꯗꯣꯀꯨꯃꯦꯟꯇꯔꯤ ꯀꯥꯡꯕꯨꯗꯣ ꯃꯤꯡꯗꯇ ꯑꯣꯏꯅ ꯁꯨꯠ ꯇꯧꯕ ꯍꯧꯒꯠꯂꯛꯈꯤ, ꯃꯔꯝꯗꯤ ꯃꯍꯥꯛ ꯃꯑꯣꯡ ꯃꯑꯣꯡ ꯕꯤꯍꯦꯕ ꯀꯌꯥ ꯇꯧꯔꯝꯃꯤ꯫ ꯁꯤꯗ ꯃꯤꯡꯁꯨ ꯑꯩ ꯏꯁꯥꯗ ꯀꯩꯗꯧꯔꯕꯅꯣ ꯍꯥꯏꯕ ꯈꯪꯕ ꯉꯝꯗ꯭ꯔꯦ" ꯍꯥꯏꯗꯨꯅ ꯍꯥꯏꯔꯛꯈꯤ꯫ ꯁꯤꯗꯒꯤꯗꯤ ꯃꯤꯡ ꯑꯣꯐꯤꯁ ꯑꯃꯗ ꯁꯨꯔꯝꯃꯤ꯫ ꯃꯍꯥꯛ ꯃꯤꯒꯤ ꯖꯣꯕ ꯄꯤꯕꯤꯕꯒꯤ ꯊꯧꯗꯥꯡ ꯑꯃ ꯄꯥꯏꯔꯝꯃꯤ꯫ ꯃꯍꯥꯛ ꯊꯕꯛꯇꯨꯗ ꯌꯥꯝ ꯅꯨꯡꯉꯥꯏꯖꯔꯝꯃꯤ꯫ ꯃꯇꯥꯡꯁꯤꯗ ꯗꯣꯀꯨꯃꯦꯟꯇꯔꯤ ꯀꯥꯡꯕꯨꯗꯨꯅ ꯃꯥꯒꯤ ꯃꯅꯦ ꯅꯤꯝꯅ ꯑꯃꯥꯏꯕꯤ ꯑꯃ ꯑꯣꯏꯕ ꯑꯃꯗꯤ ꯃꯥꯒꯤ ꯄꯥꯋꯔꯒꯤ ꯃꯔꯝꯗ ꯍꯪꯂꯛꯈꯤ꯫ ꯃꯗꯨꯗ ꯃꯤꯡꯅ "ꯑꯩꯗꯤ ꯊꯥꯖꯗꯦ, ꯂꯩꯔꯝꯒꯗꯧꯕꯁꯨ ꯃꯥꯟꯗꯦ" ꯍꯥꯏꯅ ꯍꯥꯏꯔꯛꯈꯤ꯫ ꯁꯤꯗꯒꯤꯗꯤ ꯃꯤꯡ ꯀꯩꯊꯦꯜꯗ ꯆꯠꯂꯝꯃꯤ, ꯑꯗꯨꯒ ꯀꯦꯃꯦꯔꯥꯃꯦꯟꯅ ꯃꯥꯒꯤ ꯃꯅꯤꯡꯗꯇ ꯇꯥꯟꯅ ꯇꯥꯟꯅꯗꯨꯅ ꯁꯨꯠ ꯇꯧꯏ ꯍꯥꯏꯕ ꯎꯕ ꯐꯪꯈꯤ꯫ ꯃꯁꯤꯗ ꯀꯩꯊꯦꯜꯗꯁꯨ ꯃꯤꯡ ꯃꯑꯣꯡ ꯆꯥꯗꯕ, ꯋꯤꯌꯔꯗ ꯑꯣꯏꯕ ꯁꯥꯖꯠ ꯈꯔ ꯇꯧꯕ ꯍꯧꯒꯠꯂꯛꯈꯤ꯫ ꯁꯤꯒꯤ ꯃꯇꯨꯡꯗ ꯃꯤꯡ ꯀ꯭ꯂꯕ ꯑꯃꯗ ꯗ꯭ꯔꯤꯡꯛ ꯐꯖꯅ ꯇꯧꯁꯤꯜꯂꯨꯕꯗꯒꯤ ꯃꯌꯨꯝꯗ ꯍꯟꯕꯒꯤ ꯃꯍꯨꯠꯇ ꯑꯣꯐꯤꯁꯇ ꯑꯗꯨꯝ ꯅꯨꯡꯗꯥꯡꯗꯨꯃ ꯂꯦꯛꯈꯤ꯫ ꯅꯣꯡꯉꯥꯜꯂꯛꯄꯗ ꯑꯣꯐꯤꯁꯀꯤ ꯀꯥꯡꯕꯨꯗꯨꯅ ꯃꯤꯡꯕꯨ ꯍꯧꯗꯣꯛꯄꯤꯈꯤ꯫ ꯑꯗꯨꯒ ꯍꯧꯒꯠꯂꯛꯄꯗ ꯃꯤꯡ ꯄꯤꯔꯤꯌꯗ ꯑꯣꯏꯔꯗꯨꯅ ꯂꯩꯔꯝꯃꯤ꯫ ꯍꯧꯖꯤꯛ ꯃꯤꯡ ꯏꯝꯕꯦꯔꯦꯁ ꯑꯣꯏꯔꯝꯃꯟꯈꯤꯗꯨꯅ ꯃꯌꯨꯝꯗ ꯍꯜꯂꯛꯈꯤ꯫ ꯑꯗꯨꯒ ꯅꯣꯏꯅ "ꯀꯩꯗꯧꯔꯕꯒꯦ?" ꯍꯥꯏꯗꯨꯅ ꯍꯪꯈꯤ꯫ ꯑꯗꯨꯕꯨ ꯃꯤꯡ ꯀꯔꯤꯝꯇ ꯈꯨꯝꯗꯅ ꯔꯨꯝꯗ ꯆꯪꯈꯤ꯫ ꯅꯣꯏ ꯅꯤꯝꯒꯤ ꯃꯅꯥꯛꯇ ꯂꯥꯛꯈꯤ, ꯑꯗꯨꯒ ꯄꯥꯎꯁꯦ ꯇꯝꯂꯝꯃꯤ꯫ ꯃꯗꯨꯗ ꯅꯤꯝꯅ, "ꯍꯣꯏ, ꯃꯥꯁꯦ ꯕꯥꯌꯥꯟ ꯒꯣꯗ ꯑꯗꯣ ꯇꯣꯡꯂꯒꯦ ꯍꯥꯏꯗꯨꯅ ꯇꯧꯔꯛꯄ ꯃꯥꯜꯂꯤ꯫ ꯑꯩꯉꯣꯟꯗꯁꯨ ꯆꯞ ꯃꯥꯟꯅꯅ ꯃꯥꯏꯕꯤ ꯑꯣꯟꯗ꯭ꯔꯤꯉꯩ ꯃꯃꯥꯡꯗ ꯁꯤꯒꯨꯝꯕꯁꯦ ꯇꯧꯔꯝꯃꯦ" ꯍꯥꯏꯅ ꯍꯥꯏꯔꯛꯈꯤ꯫ ꯑꯗꯨꯕꯨ ꯅꯣꯏꯅ ꯃꯥꯒꯤ ꯃꯆꯥꯅꯨꯄꯤꯕꯨ ꯃꯥꯏꯕꯤ ꯑꯣꯏꯍꯟꯅꯤꯡꯗꯕꯅ ꯑꯇꯣꯞꯄ ꯎꯄꯥꯏ ꯑꯃ ꯊꯤꯔꯁꯤ ꯍꯥꯏꯗꯨꯅ ꯍꯥꯏꯔꯛꯈꯤ꯫ ꯁꯤꯗꯒꯤꯗꯤ ꯃꯤꯡꯒꯤ ꯐꯤꯕꯝ ꯅꯣꯡꯃ ꯅꯣꯡꯃꯒꯤ ꯁꯣꯛꯆꯤꯜꯂꯛꯄ ꯍꯧꯒꯠꯂꯛꯈꯤ, ꯍꯥꯏꯕꯗꯤ ꯃꯕꯨꯛ ꯊꯤꯟꯕ, ꯌꯦꯛꯄ, ꯑꯗꯨꯒ ꯑꯊꯤꯐꯝꯗ ꯄꯦꯟ ꯑꯣꯏꯕꯅꯆꯤꯡꯕ ꯍꯧꯒꯠꯂꯛꯈꯤ꯫ ꯅꯣꯡꯃ ꯑꯣꯐꯤꯁꯇꯒꯤꯁꯨ ꯃꯤꯡꯕꯨ ꯃꯥꯒꯤ ꯕꯣꯁꯅ ꯇꯥꯟꯊꯣꯛꯈꯤ, ꯃꯔꯝꯗꯤ CCTV ꯀꯦꯃꯦꯔꯥꯗ ꯃꯤꯡ ꯅꯨꯃꯤꯗꯥꯡ ꯈꯨꯗꯤꯡꯒꯤ ꯑꯅꯧ ꯑꯅꯧꯕ ꯅꯤꯄꯥꯁꯤꯡꯒ ꯍꯛꯇꯤꯟꯅꯕ ꯎꯈꯤ꯫ ꯑꯗꯨꯗꯩ ꯅꯣꯡꯃ ꯅꯣꯏꯅ ꯃꯤꯡ ꯋꯥꯁꯔꯨꯝꯗ ꯇꯥꯗꯨꯅ ꯂꯩꯔꯝꯕ ꯊꯦꯡꯅꯈꯤ, ꯑꯗꯨꯒ ꯑꯀꯣꯏꯕꯗꯁꯨ ꯏꯅ ꯂꯣꯏꯔꯗꯨꯅ ꯂꯩꯔꯝꯃꯤ꯫ ꯃꯁꯤꯒꯤ ꯃꯇꯨꯡꯗ ꯃꯤꯡꯕꯨ ꯃꯃꯥꯅ ꯍꯣꯁꯄꯤꯇꯥꯜꯗ ꯄꯨꯈꯠꯈꯤ, ꯑꯗꯨꯒ ꯃꯤꯡꯕꯨ ꯃꯥꯏꯕꯤ ꯑꯣꯏꯍꯜꯂꯅꯤ, ꯍꯥꯏꯕꯗꯤ ꯕꯥꯌꯥꯟꯒꯤ ꯒꯣꯗ ꯑꯗꯨ ꯇꯣꯡꯍꯜꯂꯒꯅꯤ ꯍꯥꯏꯗꯨꯅ ꯂꯦꯞꯈꯤ꯫ ꯍꯧꯖꯤꯛ ꯅꯤꯝ ꯂꯥꯛꯈꯤ, ꯑꯗꯨꯒ ꯅꯣꯏꯗ ꯍꯥꯏꯔꯛꯈꯤ, "ꯅꯤꯝꯒꯤ ꯃꯅꯨꯡꯗ ꯂꯩꯔꯤꯕꯁꯦ ꯕꯥꯌꯥꯟ ꯒꯣꯗ ꯅꯠꯇꯦ, ꯑꯇꯣꯞꯄ ꯁ꯭ꯄꯤꯔꯤꯠ ꯑꯃꯅꯤ꯫ ꯍꯧꯖꯤꯛ ꯐꯥꯎꯕ ꯃꯍꯥꯛꯀꯤ ꯁꯣꯔꯁ ꯐꯪꯗ꯭ꯔꯤ ꯐꯥꯎꯕꯗꯤ ꯀꯗꯥꯏꯗꯒꯤ ꯀꯃꯥꯏ ꯇꯧꯅ ꯂꯥꯛꯈꯤꯕꯅꯣ ꯈꯪꯕ ꯉꯝꯈꯤꯔꯣꯏ꯫ ꯑꯩꯅ ꯕꯥꯌꯥꯟ ꯒꯣꯗꯇ ꯈꯨꯔꯨꯝꯖꯗꯨꯅ ꯈꯪꯗꯣꯛꯅꯕ ꯍꯣꯠꯅꯩ꯫ ꯃꯗꯨꯗ ꯅꯤꯝꯒꯤ ꯃꯅꯨꯡꯗ ꯍꯧꯖꯤꯛꯀꯤ ꯁ꯭ꯄꯤꯔꯤꯠ ꯑꯗꯨꯅ ꯃꯄꯨꯡ ꯐꯥꯅ ꯄꯣꯖꯦꯁ ꯇꯧꯈ꯭ꯔꯦ ꯍꯥꯏꯗꯨꯅ ꯈꯪꯕ ꯉꯝꯃꯤ꯫" ꯅꯣꯏꯅ ꯃꯗꯨꯗ ꯃꯆꯥꯅꯨꯄꯤꯕꯨ ꯀꯟꯕꯤꯌꯨ ꯍꯥꯏꯗꯨꯅ ꯀꯞꯂꯛꯈꯤ꯫ ꯁꯤꯒꯤ ꯃꯇꯨꯡꯗ ꯃꯦꯅꯠꯄꯨ ꯃꯤꯡꯒꯤ ꯔꯨꯝꯗ ꯀꯧꯔꯛꯈꯤ, ꯑꯗꯨꯒ ꯅꯤꯝꯅ ꯃꯗꯨꯗ ꯃꯥꯏꯛ ꯑꯃꯗꯤ ꯃꯤꯡꯒꯤ ꯐꯣꯇꯣ ꯃꯥꯏꯀꯩ ꯄꯨꯝꯅꯃꯛꯇ ꯊꯦꯠꯂꯝꯕ ꯎꯕ ꯐꯪꯈꯤ꯫ ꯃꯥꯏꯛꯁꯦ ꯕꯥꯏꯛ ꯑꯦꯛꯁꯤꯗꯦꯟꯠꯇ ꯁꯤꯕ ꯅꯠꯇꯦ, ꯁꯨꯁꯥꯏꯗ ꯇꯧꯕꯅꯤ, ꯑꯗꯨꯒ ꯃꯥꯅ ꯁꯨꯁꯥꯏꯗ ꯇꯧꯕꯒꯤ ꯃꯔꯝꯗꯤ ꯏꯚꯤꯜ ꯁ꯭ꯄꯤꯔꯤꯠ ꯑꯁꯤꯅ ꯄꯣꯖꯦꯁ ꯇꯧꯈꯤꯕꯅꯤ ꯍꯥꯏꯕ ꯈꯪꯕ ꯉꯝꯈꯤ꯫ ꯑꯗꯨꯒ ꯃꯦꯅꯠꯀꯤ ꯅꯨꯄꯤꯁꯦ ꯄꯦꯡ ꯀꯧꯔꯝꯃꯤ ꯍꯥꯏꯕ ꯈꯪꯕ ꯉꯝꯈꯤ꯫ ꯑꯦꯟ ꯃꯥꯏꯛ ꯍꯥꯏꯔꯤꯕꯁꯦ ꯅꯨꯍꯤꯒꯤ ꯃꯆꯥꯅꯨꯄꯥ ꯑꯇꯣꯝꯕꯅꯤ꯫ ꯃꯇꯥꯡ ꯑꯗꯨꯗ ꯅꯤꯝꯅ ꯃꯦꯅꯠꯇ ꯃꯥꯏꯛꯅ ꯁꯨꯁꯥꯏꯗ ꯇꯧꯈꯤꯕ ꯃꯐꯝ ꯑꯗꯨꯗ ꯄꯨꯗꯨꯅ ꯆꯠꯅꯅꯕ ꯍꯥꯏꯔꯛꯈꯤ꯫ ꯑꯁꯣꯝꯗ ꯃꯤꯡ ꯍꯣꯁꯄꯤꯇꯥꯜꯗꯒꯤ ꯐꯔꯗꯨꯅ ꯊꯣꯛꯂꯛꯈꯤ꯫ ꯅꯤꯝ ꯃꯥꯏꯛꯅ ꯁꯤꯈꯤꯕ ꯃꯐꯝꯗꯨꯗ ꯃꯥꯏꯛꯀꯤ ꯊꯋꯥꯏ ꯃꯤꯔꯦꯜꯕꯨ ꯀꯧꯔꯗꯨꯅ ꯋꯥꯔꯤ ꯁꯥꯟꯅꯅꯕ ꯍꯣꯠꯅꯈꯤ, ꯑꯗꯨꯕꯨ ꯀꯔꯤꯝ ꯀꯥꯟꯅꯈꯤꯗꯦ꯫ ꯁꯣꯝꯗꯅ ꯅꯣꯏ ꯅꯤꯝꯅ ꯃꯆꯥꯅꯨꯄꯤꯕꯨ ꯀꯟꯅꯅꯕ ꯔꯤꯆꯨꯋꯦꯜ ꯇꯧꯗ꯭ꯔꯦ ꯍꯥꯏꯅ ꯈꯪꯂꯛꯄꯗ, ꯃꯍꯥꯛ ꯃꯁꯥꯅ ꯕꯥꯌꯟ ꯒꯣꯗꯀꯤ ꯃꯅꯥꯛꯇ ꯄꯨꯗꯨꯅ ꯔꯤꯆꯨꯋꯦꯜꯁꯦ ꯇꯧꯒꯅꯤ ꯍꯥꯏꯗꯨꯅ ꯃꯤꯡꯕꯨ ꯄꯨꯔꯗꯨꯅ ꯂꯥꯛꯈꯤ꯫ ꯃꯇꯥꯡꯗꯨꯗ ꯅꯤꯝ ꯂꯥꯛꯇꯨꯅ ꯃꯈꯣꯏꯒꯤ ꯄꯨꯖꯥ ꯑꯗꯨꯕꯨ ꯊꯨꯒꯥꯏꯈꯤ꯫ ꯑꯗꯨꯒ ꯍꯥꯏꯔꯛꯈꯤ, "ꯃꯥꯕꯨ ꯑꯩꯅ ꯀꯟꯒꯅꯤ, ꯑꯩꯒꯤ ꯃꯑꯣꯡꯗ ꯀꯟꯒꯅꯤ, ꯕꯥꯌꯟ ꯒꯣꯗꯇ ꯅꯤꯖꯒꯅꯨ, ꯅꯠꯇ꯭ꯔꯕ ꯃꯥꯕꯨ ꯀꯔꯁ ꯇꯧꯕꯤꯈ꯭ꯔꯒꯅꯤ" ꯍꯥꯏꯅ ꯍꯥꯏꯔꯛꯈꯤ꯫ ꯃꯇꯥꯡ ꯑꯗꯨꯗ ꯃꯤꯡꯅ ꯑꯣꯠ ꯑꯃ ꯄꯥꯏꯔꯒ ꯅꯣꯏꯕꯨ ꯊꯣꯝꯈꯤ, ꯍꯥꯏꯕꯗꯤ ꯃꯃꯥꯕꯨ ꯊꯣꯝꯈꯤ, ꯑꯗꯨꯒ ꯅꯣꯏꯁꯨ ꯋꯥꯟꯊꯈꯤ꯫ ꯃꯤꯡ ꯃꯐꯝꯗꯨꯗꯒꯤ ꯆꯦꯟꯈꯤ꯫ ꯅꯤꯝꯅ ꯇꯥꯟꯅꯔꯛꯄꯗ ꯃꯤꯠꯃꯥꯡꯗ ꯂꯩꯔꯝꯕ ꯃꯤꯡꯗꯣ ꯃꯐꯝ ꯈꯪꯗꯅ ꯃꯥꯡꯈꯤ꯫ ꯑꯗꯨ ꯎꯕꯗ ꯃꯍꯥꯛ ꯈꯪꯄ꯭ꯔꯦꯛ ꯈꯪꯅ ꯆꯞ ꯂꯦꯞꯇꯨꯅ ꯂꯩꯈꯤ꯫ ꯅꯨꯃꯤꯗꯥꯡ ꯐꯥꯎꯕ ꯊꯤꯔꯕꯁꯨ ꯐꯪꯕ ꯀꯧꯕ ꯂꯩꯈꯤꯗꯦ꯫ ꯁꯣꯝꯗ ꯅꯣꯏ ꯒ꯭ꯌꯥꯟ ꯇꯥꯔꯛꯈꯤ, ꯑꯗꯨꯒ ꯅꯤꯝꯗ "ꯑꯩꯒꯤ ꯏꯆꯥꯕꯨ ꯀꯟꯕꯤꯌꯨ" ꯍꯥꯏꯗꯨꯅ ꯀꯟꯅ ꯍꯥꯏꯖꯔꯛꯈꯤ꯫ ꯁꯤꯗꯒꯤꯗꯤ ꯅꯤꯝꯅ ꯅꯣꯏꯕꯨ ꯕꯥꯌꯟ ꯒꯣꯗꯀꯤ ꯃꯅꯥꯛꯇ ꯄꯨꯗꯨꯅ ꯂꯥꯛꯈꯤ, ꯑꯗꯨꯒ ꯃꯥꯕꯨ ꯏꯔꯥꯠ ꯊꯧꯅꯤꯍꯟꯗꯨꯅ ꯒꯣꯗ ꯑꯗꯨꯗ ꯄ꯭ꯔꯦ ꯇꯧꯍꯟꯈꯤ, ꯃꯔꯝꯗꯤ ꯃꯥꯒꯁꯦ ꯈ꯭ꯔꯤꯁꯇꯤꯌꯟ ꯑꯣꯏꯈꯤꯕꯅ ꯕꯥꯌꯟ ꯒꯣꯗꯄꯨ ꯕꯤꯂꯤꯚ ꯇꯧꯖꯈꯤꯗꯦ꯫ ꯍꯧꯖꯤꯛꯀꯤ ꯑꯣꯏꯔꯤꯕ ꯐꯤꯕꯝꯁꯤꯗ ꯕꯥꯌꯟ ꯒꯣꯗꯄꯨ ꯃꯍꯥꯛ ꯏꯔꯥꯠꯇꯕꯗꯤ ꯌꯥꯗ꯭ꯔꯕꯅꯤ꯫ ꯁꯤꯒꯤ ꯃꯇꯨꯡꯗ ꯅꯤꯝꯅ ꯃꯥꯏꯛꯀꯤ ꯁꯤꯈꯤꯕ ꯃꯐꯝꯗꯨꯗ ꯔꯤꯆꯨꯋꯦꯜꯁꯦ ꯇꯧꯅꯅꯕ ꯍꯣꯠꯅꯈꯤ, ꯑꯗꯨꯒ ꯌꯦꯔꯨꯝ ꯑꯃꯁꯨ ꯊꯨꯒꯥꯏꯈꯤ꯫ ꯃꯗꯨꯗ ꯃꯅꯨꯡꯗꯒꯤ ꯑꯃꯨꯕ ꯃꯆꯨꯒꯤ ꯏ ꯑꯣꯏꯅ ꯇꯥꯔꯛꯈꯤ꯫ ꯁꯤꯗꯒꯤꯗꯤ ꯃꯤꯡ ꯍꯧꯖꯤꯛ ꯀꯗꯥꯏꯗ ꯂꯩ ꯍꯥꯏꯕ ꯈꯪꯕ ꯉꯝꯈꯤ꯫ ꯅꯤꯝ ꯑꯊꯨꯕꯤꯗ ꯒꯥꯔꯤꯗꯨ ꯊꯧꯗꯣꯛꯇꯨꯅ ꯃꯤꯡꯕꯨ ꯊꯤꯕ ꯆꯠꯈꯤ, ꯑꯃꯁꯨꯡ ꯃꯤꯡ ꯕꯤꯜꯗꯤꯡ ꯑꯃꯗ ꯌꯥꯝ ꯃꯑꯣꯡ ꯆꯥꯗꯕ ꯐꯤꯕꯝ ꯑꯃꯗ ꯇꯥꯔꯗꯨꯅ ꯂꯩꯔꯝꯃꯤ꯫ ꯃꯥꯕꯨ ꯍꯣꯁꯄꯤꯇꯥꯜꯗ ꯄꯨꯈꯠꯂꯛꯈꯤ꯫ ꯁꯤꯒꯤ ꯇꯨꯡꯗ ꯅꯤꯝ ꯕꯥꯌꯟ ꯒꯣꯗꯀꯤ ꯂꯥꯏꯁꯪꯗ ꯆꯠꯈꯤ꯫ ꯃꯗꯨꯗ ꯒꯣꯗ ꯑꯗꯨꯒꯤ ꯀꯣꯛꯇꯨ ꯇꯦꯛꯇꯨꯅ ꯂꯩꯃꯥꯏꯗ ꯇꯥꯔꯒ ꯂꯩꯔꯝꯃꯤ꯫ ꯁꯤ ꯎꯕꯗ ꯃꯍꯥꯛ ꯂꯥꯎ ꯈꯣꯡꯗꯨꯅ ꯀꯞꯄ ꯍꯧꯒꯠꯂꯛꯈꯤ꯫ ꯍꯧꯖꯤꯛ ꯃꯍꯥꯛꯀꯤ ꯇꯧꯔꯨ ꯇꯧꯔꯨꯕ ꯈꯨꯗꯤꯡꯃꯛꯇ ꯑꯔꯦꯝꯕꯗ ꯇꯥꯔꯒꯅꯤ ꯈꯟꯕꯗ ꯌꯥꯝꯅ ꯀꯞꯈꯤ꯫ ꯅꯤꯝ ꯃꯌꯨꯝꯗ ꯍꯜꯂꯛꯈꯤ, ꯑꯗꯨꯒ ꯃꯤꯡꯗ ꯁꯥꯎꯔꯗꯨꯅ ꯍꯪꯈꯤ, "ꯀꯅꯥꯅꯣ ꯅꯪ? ꯀꯗꯥꯏꯗꯒꯤ ꯂꯥꯛꯄꯅꯣ?" ꯃꯗꯨꯗ ꯃꯤꯡ ꯌꯥꯝ ꯀ꯭ꯔꯤꯄꯤ ꯑꯣꯏꯕ ꯃꯤꯅꯣꯛ ꯑꯃ ꯅꯣꯛꯂꯒ, "ꯅꯪ ꯅꯁꯥꯅ ꯊꯤꯒꯠꯆꯧ, ꯑꯩꯁꯦ ꯀꯅꯥꯅꯣ, ꯀꯥꯏꯗꯒꯤ ꯂꯥꯛꯄꯅꯣ ꯍꯥꯏꯕꯗꯣ" ꯍꯥꯏꯅ ꯍꯥꯏꯔꯒ ꯑꯥꯎꯠ ꯑꯣꯐ ꯀꯟꯇ꯭ꯔꯣꯜ ꯑꯣꯏꯔꯛꯈꯤ, ꯑꯗꯨꯒ ꯑꯦꯇꯦꯛ ꯇꯧꯅꯕ ꯍꯣꯠꯅꯔꯛꯈꯤ꯫ ꯅꯤꯝꯅ ꯐꯥꯖꯤꯜꯂꯒ ꯅꯣꯏꯕꯨ ꯃꯈꯣꯡ ꯃꯈꯨꯠ ꯄꯨꯟꯁꯤꯟꯅꯕ ꯍꯥꯏꯔꯛꯈꯤ, ꯑꯗꯨꯒ ꯁꯣꯟꯗꯣꯛꯂꯝꯃꯤ꯫ ꯑꯗꯨꯕꯨ ꯂꯥꯏ ꯑꯗꯨ ꯇꯦꯛꯄꯒꯤ ꯃꯔꯝꯅ ꯃꯟꯇ꯭ꯔ ꯑꯃꯠꯇ ꯆꯪꯉꯨ ꯌꯥꯔꯝꯗꯦ꯫ ꯑꯗꯨꯅ ꯂꯣꯀꯦꯜ ꯄ꯭ꯔꯤꯁ ꯑꯃ ꯀꯧꯅꯅꯕ ꯍꯥꯏꯔꯛꯈꯤ꯫ ꯂꯣꯀꯦꯜ ꯄ꯭ꯔꯤꯁꯄꯨ ꯃꯈꯣꯏꯅ ꯃꯤ ꯊꯥꯗꯨꯅ ꯀꯧꯍꯜꯂꯛꯈꯤ꯫ ꯑꯗꯨꯗꯤ ꯄ꯭ꯔꯤꯁ ꯑꯗꯨꯅ ꯁꯣꯛꯇꯨꯅ ꯌꯦꯡꯕꯗ ꯍꯥꯏꯔꯛꯈꯤ, ꯃꯥꯒꯤ ꯍꯛꯆꯥꯡꯗ ꯇꯣꯡꯂꯤꯕꯁꯦ ꯁ꯭ꯄꯤꯔꯤꯠ ꯑꯃꯈꯛꯇꯪ ꯅꯠꯇꯦ, ꯃꯌꯥꯝ ꯑꯃꯅꯤ꯫ ꯑꯗꯨꯗ ꯅꯣꯏꯅ, "ꯀꯩꯒꯤꯅꯣ ꯑꯩꯒꯤ ꯏꯆꯥꯗ ꯁ꯭ꯄꯤꯔꯤꯠꯁꯤꯡꯁꯤꯅ ꯃꯤꯗꯤꯌꯝ ꯑꯃ ꯑꯣꯏꯅ ꯂꯧꯔꯤꯕꯁꯦ?" ꯍꯥꯏꯗꯨꯅ ꯍꯪꯂꯛꯈꯤ꯫ ꯃꯇꯥꯡ ꯑꯁꯤꯗ ꯑꯁꯦꯡꯕ ꯋꯥ ꯔꯤꯚꯤꯜ ꯑꯣꯏꯔꯛꯈꯤ꯫ ꯄ꯭ꯔꯤꯁꯅ ꯍꯥꯏꯔꯛꯈꯤ, ꯃꯤꯡ ꯍꯣꯏꯒꯤ ꯊꯥꯏꯅꯒꯤ ꯃꯄꯥ ꯃꯄꯨꯁꯤꯡꯅ ꯃꯔꯥꯜ ꯂꯩꯇ꯭ꯔꯕ ꯃꯤꯑꯣꯏꯁꯤꯡꯕꯨ ꯃꯈꯣꯏꯅ ꯃꯤꯅꯥꯏ ꯑꯣꯏꯍꯟꯈꯤ, ꯑꯗꯨꯒ ꯃꯤꯅꯨꯡꯁꯤ ꯂꯩꯇꯅ ꯍꯥꯠꯄꯤꯈꯤ꯫ ꯃꯤꯑꯣꯏꯁꯤꯡꯗꯨꯒꯤ ꯃꯔꯛꯇ ꯑꯃꯅ ꯁꯤꯔꯝꯗꯥꯏ ꯉꯥꯏꯍꯥꯛꯇꯨꯗ ꯏꯃꯨꯡꯁꯤꯒꯤ ꯑꯣꯏꯅ ꯀꯔꯁ ꯑꯃ ꯇꯧꯔꯝꯃꯤ꯫ ꯃꯗꯨꯒꯤ ꯃꯔꯝꯅꯅꯤ ꯃꯥꯒꯤ ꯃꯄꯥ ꯃꯄꯨꯁꯤꯡ ꯈꯨꯁꯤ ꯆꯥꯗꯅ ꯁꯤꯈꯤꯕ ꯑꯃꯗꯤ ꯁ꯭ꯄꯤꯔꯤꯠ ꯑꯗꯨꯅ ꯃꯤꯡꯒꯤ ꯍꯛꯆꯥꯡꯗ ꯇꯣꯡꯗꯨꯅ ꯂꯩꯔꯤꯕ ꯍꯥꯏꯅ ꯍꯥꯏꯔꯛꯈꯤ꯫ ꯄ꯭ꯔꯤꯁ ꯑꯗꯨꯅ ꯂꯥꯏꯒꯤ ꯊꯧꯔꯝꯁꯦ ꯃꯤꯡꯕꯨ ꯅꯤꯝꯅ ꯊꯦꯡꯅꯈꯤꯕ ꯃꯐꯝꯗꯨꯗ ꯑꯣꯏꯅ ꯇꯧꯔꯁꯤ ꯍꯥꯏꯗꯨꯅ ꯍꯥꯏꯔꯛꯈꯤ꯫ ꯃꯇꯥꯡꯗꯨꯗ ꯅꯣꯏꯅ, "ꯑꯌꯨꯛꯇꯁꯨ ꯌꯨꯝꯒꯤ ꯄꯣꯠꯆꯩ ꯄꯨꯝꯕ ꯆꯥꯏꯔꯗꯨꯅ ꯍꯦꯛꯇ ꯂꯩꯔꯝꯃꯤ꯫ ꯈꯟꯖꯕꯗ ꯃꯤꯡꯅ ꯁꯣꯏꯗꯅꯃꯛꯀꯤ ꯇꯧꯕ ꯑꯣꯏꯔꯝꯂꯅꯤ" ꯍꯥꯏꯅ ꯍꯥꯏꯔꯛꯈꯤ꯫ ꯁꯤꯗꯒꯤ ꯌꯨꯝꯗꯨꯗ ꯃꯤꯡ ꯅꯨꯃꯤꯗꯥꯡꯗ ꯀꯩꯀꯩ ꯇꯧꯕꯒꯦ ꯍꯥꯏꯅ ꯈꯪꯅꯅꯕ ꯀꯦꯃꯦꯔꯥ ꯈꯔ ꯈꯤꯜꯂꯝꯃꯤ꯫ ꯑꯍꯤꯡ ꯑꯣꯏꯔꯛꯄ ꯃꯇꯝꯗ ꯃꯤꯡ ꯊꯣꯛꯂꯛꯇꯨꯅ ꯄꯣꯠ ꯆꯩ ꯂꯪꯈꯥꯏꯕ ꯍꯧꯒꯠꯂꯛꯈꯤ, ꯑꯗꯨꯒ ꯑꯀꯤꯕ ꯃꯑꯣꯡꯗ ꯆꯠꯂꯝꯃꯤ꯫ ꯐ꯭ꯔꯤꯖ ꯍꯥꯡꯗꯣꯛꯇꯨꯅ ꯑꯍꯤꯡꯕ ꯁꯥ ꯉꯥ ꯃꯌꯥꯝꯗꯨ ꯆꯥꯔꯝꯃꯤ, ꯑꯗꯨꯒ ꯃꯤ ꯍꯧꯒꯠꯂꯛꯄ ꯃꯈꯣꯜ ꯇꯥꯕꯗ ꯃꯥꯒꯤ ꯔꯨꯝꯂꯣꯝꯗ ꯄꯥꯏꯁꯤꯟꯈꯤ꯫ ꯑꯁꯤꯒꯤ ꯃꯇꯧꯁꯦ ꯑꯌꯨꯛꯇ ꯃꯌꯥꯝ ꯐꯨꯇꯦꯖ ꯌꯦꯡꯂꯨꯕ ꯀꯥꯟꯗ ꯄꯨꯝꯅꯃꯛ ꯈꯪꯄ꯭ꯔꯦꯛ ꯈꯪꯅ ꯀꯤꯈꯤ꯫ ꯑꯗꯨꯗꯒꯤ ꯃꯦꯅꯠꯅ ꯊꯣꯡ ꯄꯨꯝꯅꯃꯛꯇ ꯑꯀꯟꯕ ꯂꯣꯛ ꯂꯩꯔꯛꯇꯨꯅ ꯄꯥꯟꯈꯤ꯫ ꯃꯊꯪꯒꯤ ꯅꯨꯃꯤꯗꯥꯡꯗꯨꯗ ꯃꯦꯅꯠ ꯍꯧꯒꯠꯂꯒ ꯌꯦꯡꯕ ꯊꯣꯛꯂꯛꯈꯤ꯫ ꯃꯗꯨꯗ ꯃꯈꯣꯏꯒꯤ ꯌꯨꯝꯗ ꯂꯣꯏꯖꯕ ꯍꯨꯏ ꯑꯗꯨ ꯁꯤꯔꯗꯨꯅ ꯂꯩꯔꯝꯕ ꯊꯦꯡꯅꯈꯤ꯫ ꯑꯗꯨ ꯎꯕꯗ ꯃꯍꯥꯛꯅ ꯍꯧ ꯍꯧꯅ ꯂꯥꯎꯗꯨꯅ ꯄꯨꯝꯅꯃꯛꯄꯨ ꯀꯧꯊꯣꯛꯈꯤ꯫ ꯑꯗꯨꯒ ꯚꯤꯗꯤꯑꯣꯗꯨ ꯊꯥꯗꯨꯅ ꯌꯦꯡꯂꯨꯕꯗ ꯃꯤꯡꯅ ꯍꯨꯏ ꯑꯗꯨꯕꯨ ꯇꯝꯊꯤꯅ ꯍꯥꯠꯂꯒ ꯆꯥꯕ ꯎꯈꯤ꯫ ꯑꯗꯨ ꯎꯕꯗ ꯄꯨꯝꯅꯃꯛ ꯁꯣꯛ ꯑꯣꯏꯈꯤ꯫ ꯃꯇꯥꯡꯗꯨꯗ ꯃꯦꯅꯠꯀꯤ ꯃꯆꯥ ꯃꯤꯡꯅ ꯄꯨꯈ꯭ꯔꯦ ꯍꯥꯏꯕ ꯎꯕ ꯐꯪꯈꯤ꯫ ꯑꯊꯨꯕꯤꯗ ꯃꯦꯅꯠ ꯑꯃꯗꯤ ꯄꯦꯡ ꯆꯠꯇꯨꯅ ꯔꯨꯝꯗ ꯌꯦꯡꯂꯨꯕꯗ ꯑꯑꯣꯏꯃꯛꯀꯤꯁꯨ ꯑꯉꯥꯡ ꯑꯗꯨ ꯂꯩꯔꯝꯗ꯭ꯔꯦ ꯍꯥꯏꯗꯨꯅ ꯎꯕ ꯐꯪꯈꯤ꯫ ꯃꯦꯅꯠ ꯑꯃꯗꯤ ꯄꯦꯡ ꯆꯦꯟꯊꯣꯛꯇꯨꯅ ꯊꯤꯈꯤ꯫ ꯃꯗꯨꯗ ꯑꯉꯥꯡꯗꯨꯕꯨꯗꯤ ꯐꯪꯉꯦ, ꯑꯗꯨꯕꯨ ꯃꯤꯡꯗꯤ ꯐꯪꯗ꯭ꯔꯦ꯫ ꯇꯥꯟꯖꯥ ꯑꯗꯨꯗ ꯃꯤꯡ ꯃꯅꯤꯡꯂꯣꯝꯗꯒꯤ ꯅꯥꯏꯐ ꯑꯃ ꯄꯥꯏꯔꯒ ꯄꯦꯡꯗ ꯊꯤꯟꯒꯦ ꯍꯥꯏꯅ ꯇꯧꯔꯛꯈꯤ꯫ ꯃꯌꯥꯝ ꯆꯪꯗꯨꯅ ꯃꯤꯡꯕꯨ ꯐꯥꯈꯤ, ꯑꯗꯨꯒ ꯄꯦꯡꯗꯤ ꯈꯔ ꯌꯥꯝꯅ ꯁꯣꯛꯈꯤ꯫ ꯅꯣꯡ ꯉꯥꯜꯂꯒ ꯅꯣꯏ ꯅꯤꯝ ꯍꯣꯏꯒꯤ ꯌꯨꯝꯗ ꯆꯠꯈꯤ꯫ ꯑꯗꯨꯕꯨ ꯁꯣꯛꯀꯤꯡꯗꯤ ꯅꯤꯝꯗꯤ ꯁꯤꯔꯗꯨꯅ ꯐꯃꯨꯡꯗ ꯇꯥꯅ ꯂꯩꯔꯝꯃꯦ꯫ ꯁꯤ ꯎꯕꯗ ꯅꯣꯏ ꯊꯃꯣꯏ ꯃꯆꯦꯠ ꯇꯥꯅ ꯀꯥꯏꯈꯤ꯫ ꯍꯧꯖꯤꯛ ꯀꯩꯗꯧꯒꯗꯣꯏꯅꯣ ꯈꯪꯂꯝꯗꯦ, ꯑꯃꯗꯤ ꯃꯥꯕꯨ ꯍꯥꯠꯂꯝꯂꯤꯁꯤꯅ ꯀꯅꯥꯅꯣ ꯈꯪꯈꯤꯗꯦ꯫ ꯍꯧꯖꯤꯛ ꯅꯣꯏꯒꯤꯅꯤ ꯍꯥꯏꯕꯗ ꯀꯅꯥꯃꯠꯇ ꯂꯩꯇ꯭ꯔꯦ꯫ ꯑꯗꯨꯅ ꯅꯣꯏ ꯍꯧꯖꯤꯛ ꯃꯆꯥꯅꯨꯄꯤꯕꯨ ꯃꯥꯅ ꯀꯟꯗꯕ ꯌꯥꯗꯦ ꯍꯥꯏꯗꯨꯅ ꯆꯞ ꯌꯨꯡꯅ ꯂꯦꯞꯈꯤ꯫ ꯑꯗꯨꯗꯒꯤ ꯄ꯭ꯔꯤꯁꯇꯨꯕꯨ ꯃꯥꯅ ꯔꯤꯀ꯭ꯋꯦꯁ ꯇꯧꯈꯤ, ꯃꯥꯒꯤ ꯃꯆꯥꯕꯨ ꯀꯟꯕꯤꯌꯨ ꯍꯥꯏꯗꯨꯅ꯫ ꯄ꯭ꯔꯤꯁ ꯑꯗꯨꯅ ꯊꯧ ꯇꯧꯊꯣꯛꯅꯕ ꯁꯦꯝ ꯁꯥꯕ ꯍꯧꯒꯠꯂꯛꯈꯤ꯫ ꯍꯧꯖꯤꯛ ꯅꯣꯏꯒꯤ ꯍꯛꯆꯥꯡꯕꯨ ꯌꯦꯡꯍꯜꯂꯒ ꯃꯤꯡꯒꯤ ꯍꯛꯆꯥꯡꯗꯒꯤ ꯁ꯭ꯄꯤꯔꯤꯠ ꯑꯗꯣ ꯂꯧꯊꯣꯛꯍꯟꯒꯗꯣꯏꯅꯤ꯫ ꯑꯗꯨꯅ ꯅꯣꯏꯕꯨ ꯐꯤ ꯑꯃꯅ ꯈꯨꯝꯖꯤꯜꯂꯒ ꯄꯨꯔꯛꯈꯤ꯫ ꯁꯣꯝꯗ ꯃꯤꯡꯕꯨ ꯌꯨꯝꯒꯤ ꯀꯥ ꯑꯃꯗ ꯊꯤꯡꯖꯤꯟꯗꯨꯅ ꯊꯝꯈꯤ꯫ ꯃꯐꯝꯗꯨꯗ ꯄꯦꯡ ꯑꯃꯗꯤ ꯄ꯭ꯔꯤꯁꯀꯤ ꯃꯤꯑꯣꯏ ꯈꯔ ꯈꯛꯀ ꯂꯩꯃꯤꯟꯅꯔꯝꯃꯤ꯫ ꯁꯣꯝꯗꯁꯨ ꯔꯤꯆꯨꯋꯦꯜ ꯑꯗꯨ ꯍꯧꯒꯠꯂꯛꯈꯤ꯫ ꯅꯣꯏꯕꯨ ꯁꯦꯀ꯭ꯔꯤꯐꯥꯏꯁ ꯇꯧꯕꯒꯨꯝ ꯀꯠꯈꯤ꯫ ꯍꯧꯖꯤꯛ ꯂꯥꯏꯗꯨꯅ ꯄꯤꯔꯛꯄ ꯆꯩꯅꯥ ꯄꯨꯝꯕ ꯃꯤꯡꯒꯤ ꯃꯍꯨꯠꯇ ꯅꯣꯏꯗ ꯐꯪꯅꯅꯕ ꯍꯥꯏꯗꯨꯅ ꯇꯧꯈꯤ꯫ ꯑꯗꯨꯒꯩ ꯁꯣꯝꯗ ꯃꯤꯡꯅ ꯄꯦꯡꯕꯨ ꯊꯣꯡꯗꯨ ꯍꯥꯡꯗꯣꯛꯅꯕ ꯇꯧꯁꯤꯟꯅꯕ ꯍꯧꯒꯠꯂꯛꯈꯤ꯫ ꯁꯣꯝꯗꯅ ꯅꯣꯏꯒꯤ ꯃꯇꯦꯡꯅ ꯄ꯭ꯔꯤꯁꯇꯨꯅ ꯆꯐꯨ ꯑꯃꯗ ꯁ꯭ꯄꯤꯔꯤꯠ ꯑꯗꯨꯕꯨ ꯐꯥꯈꯤ, ꯑꯗꯨꯒ ꯂꯦꯡꯉꯝꯕꯗꯒꯤ ꯇꯨꯃꯤꯟꯅ ꯂꯩꯈꯤ꯫ ꯁꯣꯝꯗ ꯃꯤꯡꯅ ꯄꯦꯡꯒꯤ ꯑꯉꯥꯡꯒꯤ ꯈꯣꯟꯖꯦꯜ ꯄꯨꯊꯣꯛꯇꯨꯅ ꯉꯥꯎꯍꯟꯈꯤ, ꯑꯗꯨꯒ ꯊꯣꯡꯗꯨ ꯍꯥꯡꯗꯣꯛꯍꯟꯈꯤ꯫ ꯍꯥꯡꯗꯣꯛꯂꯨꯕꯗ ꯄꯦꯡꯕꯨ ꯃꯤꯡꯅ ꯍꯥꯠꯇꯣꯛꯈꯤ꯫ ꯁꯣꯝꯗꯅ ꯆꯐꯨꯗꯨꯗ ꯌꯥꯎꯔꯤꯕ ꯁ꯭ꯄꯤꯔꯤꯠꯇꯨꯅ ꯄ꯭ꯔꯤꯁ ꯑꯗꯨꯕꯨ ꯄꯣꯖꯦꯁ ꯇꯧꯈꯤ, ꯂꯣꯏꯅꯅ ꯂꯩꯔꯝꯕ ꯃꯤꯑꯣꯏ ꯑꯃꯃꯝ ꯇꯧꯗꯨꯅ ꯄꯣꯖꯦꯁ ꯇꯧꯕꯤꯈꯤ꯫ ꯑꯗꯨꯕꯨ ꯀꯦꯃꯦꯔꯥꯃꯦꯟ ꯑꯗꯨꯗꯗꯤ ꯇꯧꯔꯝꯗꯦ꯫ ꯁꯤꯗꯒꯤꯗꯤ ꯃꯤꯡ ꯂꯥꯛꯈꯤ꯫ ꯅꯣꯏꯒꯤ ꯍꯛꯆꯥꯡꯗꯁꯨ ꯕꯥꯏꯟ ꯒꯣꯗꯇꯨ ꯆꯪꯂꯛꯈꯤ꯫ ꯑꯗꯨꯕꯨ ꯃꯤꯡꯅ ꯍꯦꯟꯅ ꯀꯟꯕꯅ ꯅꯣꯏꯕꯨꯁꯨ ꯃꯥꯅ ꯅꯝꯍꯠꯈꯤ꯫ ꯃꯤꯑꯣꯏ ꯄꯨꯝꯕ ꯄꯣꯖꯦꯁ ꯑꯣꯏꯗꯨꯅ ꯑꯃꯅ ꯑꯃ ꯁꯦꯠ ꯁꯦꯠꯇꯨꯅ ꯆꯥꯕ ꯍꯧꯒꯠꯅꯔꯛꯈꯤ꯫ ꯑꯗꯨꯒ ꯃꯃꯥꯕꯨ ꯃꯤꯡꯅ ꯄꯦꯇ꯭ꯔꯣꯜ ꯍꯩꯖꯤꯟꯗꯨꯅ ꯃꯩ ꯊꯥꯈꯤ꯫ ꯂꯣꯏꯅꯅ ꯀꯦꯃꯦꯔꯥꯃꯦꯟ ꯑꯗꯨꯕꯨꯁꯨ ꯃꯤꯅꯨꯡꯁꯤ ꯂꯩꯇꯅ ꯍꯥꯠꯈꯤ꯫ ꯃꯥꯅ ꯃꯤꯑꯣꯏ ꯄꯨꯝꯅꯃꯛꯄꯨ ꯍꯥꯠꯈꯤ꯫ ꯁꯤꯒꯤ ꯃꯇꯨꯡꯒꯤ ꯁꯤꯟꯗ ꯅꯤꯝꯅ ꯏꯟꯇꯔꯚ꯭ꯌꯨ ꯑꯃ ꯄꯤꯔꯝꯕ ꯎꯠꯂꯛꯈꯤ꯫ ꯃꯗꯨꯗ ꯅꯤꯝꯅ, "ꯑꯩꯅ ꯇꯧꯒꯗꯧꯔꯤꯕ ꯔꯤꯆꯨꯋꯦꯜꯁꯦ ꯀꯥꯟꯅꯒꯗ꯭ꯔꯥ ꯀꯥꯟꯅꯔꯣꯏꯗ꯭ꯔꯥ ꯈꯪꯕ ꯉꯝꯗ꯭ꯔꯦ" ꯍꯥꯏꯗꯨꯅ ꯃꯊꯥ ꯌꯥꯝꯅ ꯁꯥꯔꯝꯃꯤ꯫ ꯑꯗꯨꯒ ꯕꯥꯌꯟ ꯒꯣꯗ ꯃꯥꯒꯤ ꯍꯛꯆꯥꯡꯗ ꯂꯩꯔꯤꯕ꯭ꯔꯥ ꯂꯩꯇꯕ꯭ꯔꯥ ꯍꯥꯏꯕ ꯏꯁꯥꯅ ꯈꯪꯗ꯭ꯔꯦ ꯍꯥꯏꯅ ꯍꯥꯏꯔꯛꯈꯤ꯫ ꯁꯤ ꯇꯥꯕꯗ ꯏꯟꯇꯔꯚ꯭ꯌꯨꯋꯔꯗꯨꯁꯨ ꯀꯟꯐ꯭ꯌꯨꯁ ꯑꯣꯏꯔꯛꯈꯤ꯫ ꯁꯤꯒꯤ ꯃꯇꯨꯡꯗ ꯉꯥꯏꯍꯥꯛ ꯂꯩꯕꯒ ꯅꯤꯝ ꯃꯇꯣꯝꯇ ꯁꯨꯁꯥꯏꯗ ꯇꯧꯗꯨꯅ ꯁꯤꯖꯈꯤ꯫ ꯁꯤꯒ ꯂꯣꯏꯅꯅ ꯃꯨꯚꯤ ꯑꯁꯤꯁꯨ ꯂꯣꯏꯁꯤꯜꯂꯤ꯫ ꯁꯤꯗ ꯕꯥꯌꯟ ꯒꯣꯗꯅ ꯃꯈꯣꯏꯒꯤ ꯃꯇꯦꯡ ꯄꯤꯔꯛꯈꯤꯗꯕꯒꯤ ꯃꯔꯝꯗꯤ ꯃꯈꯣꯏꯒꯤ ꯏꯃꯨꯡꯗ ꯃꯔꯥꯜ ꯂꯩꯇ꯭ꯔꯕ ꯃꯤꯑꯣꯏ ꯑꯃꯅ ꯀꯔꯁ ꯇꯧꯔꯝꯕ, ꯑꯗꯨꯒ ꯃꯄꯥ ꯃꯄꯨꯁꯤꯡꯅ ꯇꯧꯔꯝꯕ ꯃꯤꯑꯣꯠ ꯃꯤꯅꯩ ꯃꯌꯥꯝ ꯑꯗꯨꯅ ꯂꯥꯏ ꯑꯗꯨꯅꯁꯨ ꯇꯧꯈꯤꯗꯕꯅꯤ꯫ ꯂꯥꯁ ꯁꯤꯟꯁꯦ ꯌꯥꯝꯅ ꯁꯣꯀꯤꯡ ꯑꯣꯏ, ꯑꯗꯨꯒ ꯃꯤꯡꯒꯤ ꯍꯛꯆꯥꯡꯗꯤ ꯁꯤꯗ꯭ꯔꯤ꯫ ꯃꯥꯒꯤ ꯑꯃꯨꯛ ꯀꯔꯤ ꯑꯣꯏꯒꯗꯕ ꯀꯅꯥꯃꯠꯇꯅ ꯈꯪꯗꯦ꯫ ꯁꯣ ꯃꯌꯥꯝ, ꯋꯥꯔꯤ ꯑꯁꯤꯕꯨ ꯅꯨꯡꯉꯥꯏꯕꯤꯔꯕꯗꯤ ꯀꯣꯃꯦꯟ ꯁꯦꯛꯁꯟꯗ ꯍꯥꯏꯕꯤꯔꯝꯃꯣ, ꯑꯗꯨꯒ ꯂꯥꯏꯛ, ꯁꯤꯌꯔ ꯇꯧꯔꯝꯃꯣ, ꯂꯣꯏꯅꯅ ꯁꯕꯁꯀ꯭ꯔꯥꯏꯕ ꯇꯧꯕꯤꯔꯝꯃꯣ, ꯑꯇꯩꯒꯁꯨ ꯑꯅꯩ ꯑꯅꯩꯕ ꯋꯥꯔꯤ ꯀꯌꯥ ꯑꯃ ꯇꯥꯕ ꯐꯪꯕꯤꯅꯕꯒꯤꯗꯃꯛꯇ꯫ ꯐꯔꯦ, ꯑꯗꯨꯗꯤ ꯊꯦꯡꯅꯔꯁꯤ ꯃꯊꯪꯒꯤ ꯑꯀꯤꯕ ꯚꯤꯗꯤꯑꯣꯗ ꯑꯃꯨꯛ꯫